ꯆꯣꯡꯈꯠꯂꯒ ꯅꯦꯈꯥꯏꯒꯦ ꯀꯥꯏ ꯑꯩꯈꯣꯏ ꯕꯥꯁꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯩꯈꯣꯏꯒꯤ ꯅꯍꯥꯟꯒꯤ ꯂꯩꯒꯤ Q&A ꯇꯧꯕꯗꯣ, ꯃꯗꯨꯗ ꯀꯠꯇꯤꯡ ꯇꯧꯔꯒ ꯄ꯭ꯂꯥꯟꯇꯦꯁꯟ ꯇꯧꯕ ꯃꯌꯥꯝ ꯑꯃ ꯎꯠꯂꯤꯗꯅ, ꯃꯗꯨꯗꯣ ꯑꯩꯈꯣꯏꯒꯤꯗꯤ ꯂꯣꯏꯅꯃꯛ ꯍꯧꯖꯤꯛ ꯃꯌꯣꯟ ꯆꯣꯡꯈꯠꯂꯛꯑꯦꯕ꯫ ꯁꯤꯗ ꯂꯩ, ꯁꯤ ꯅꯠꯇ꯭ꯔꯥ? ꯁꯤꯗ ꯂꯩꯔꯤ ꯃꯌꯥꯝꯁꯦ, ꯇꯣ ꯁꯤꯁꯦ, ꯁꯤꯁꯨ, ꯇꯣ ꯁꯤꯗ ꯆꯣꯡꯉꯛꯏꯁꯦ ꯎꯔꯕ? ꯇꯣ ꯁꯤꯗ ꯆꯣꯡꯉꯛꯑꯦ꯫ ꯁꯤꯗ ꯆꯣꯡꯉꯛꯏꯕ꯫ ꯁꯤꯁꯨ ꯂꯩꯔꯁꯦ꯫ ꯁꯤꯈꯩꯁꯦ꯫ ꯑꯧ, ꯇꯣ ꯁꯤꯗ ꯂꯩꯔꯤ ꯃꯌꯥꯝꯁꯦ꯫ ꯁꯤꯁꯤ ꯃꯌꯥꯝꯁꯤꯅꯦ꯫ ꯑꯗꯒꯤ ꯁꯣꯝꯗ ꯂꯩꯔꯤꯁꯤꯒꯀꯣ꯫ ꯑꯗꯣ ꯀꯠꯇꯤꯡ ꯃꯌꯥꯝ ꯃꯗꯨꯒꯤ Q&Aꯗꯣ ꯌꯦꯡꯕꯤꯔꯒ ꯑꯗꯣꯝ ꯑꯗꯣꯝꯅ ꯀꯠꯇꯤꯡ ꯍꯧꯈ꯭ꯔꯕ ꯖꯥꯠꯂꯥ? ꯍꯧꯈ꯭ꯔꯒꯗꯤ ꯆꯣꯡꯉꯤ ꯆꯣꯡꯉꯛꯇꯦꯗꯣ ꯀꯃꯦꯟ ꯕꯣꯛꯁꯇ ꯍꯥꯏꯕꯤꯔꯝꯃꯨꯀꯣ꯫ ꯑꯩꯈꯣꯏꯒꯤꯗꯤ ꯆꯣꯡꯉꯛꯑꯦꯕ ꯃꯌꯣꯟ ꯃꯌꯥꯝ꯫ ꯑꯗꯨꯅ ꯑꯩ ꯉꯁꯤꯗꯤ ꯑꯩꯒꯤ ꯑꯣꯟꯂꯥꯏꯟ ꯀ꯭ꯂꯥꯁ ꯂꯩꯕꯅꯤꯅ ꯑꯩ ꯅꯨꯄꯤ ꯉꯟꯇꯥꯅ ꯊꯤꯟꯗꯣꯛꯑꯅꯤ ꯑꯩꯅ ꯑꯣꯐꯤꯁꯇ꯫ ꯍꯧꯖꯤꯛ ꯑꯗꯨꯝ ꯆꯠꯀꯦꯁꯨ ꯌꯥꯔꯦ, ꯄꯨꯡ 8 ꯇꯥꯔꯦ꯫ ꯌꯥꯕ ꯅꯠꯇ꯭ꯔꯣ? ꯀꯩꯗꯧꯋꯦꯕ? ꯃꯌꯥꯝ ꯁꯥꯟꯅꯈ꯭ꯔꯦ, ꯑꯩ ꯁꯥꯠꯇ ꯌꯥꯗꯦ꯫ ꯕꯣꯒꯦꯟꯕꯦꯂꯤꯌꯥꯁꯦ꯫ Smallest bougainvillea flower in our garden ꯗꯨꯅꯤꯀꯣ꯫ ꯅꯣꯏꯅ ꯆꯥꯎꯖꯔꯁꯨ ꯂꯩꯗꯤ ꯑꯩꯅ ꯁꯥꯠꯂꯦꯒꯤ ꯇꯥꯏꯞꯅꯤ ꯅꯪ ꯇꯧꯔꯤꯁꯦ꯫ ꯈꯨꯄꯤꯛꯇꯣ꯫ ꯃꯥꯁꯦ ꯈꯔ ꯂꯩꯔ ꯑꯗꯨꯝ ꯀꯦꯟꯈ꯭ꯔꯅꯤꯌꯦ꯫ ꯁꯤꯗꯒꯤ ꯀꯩꯁꯨ ꯌꯥꯝ ꯆꯥꯎꯔꯛꯑꯔꯣꯏꯕ꯫ ꯅꯠꯇ꯭ꯔꯣ? ꯑꯗꯣ ꯆꯥ ꯊꯛꯄ ꯂꯣꯏꯔꯦ꯫ ꯋꯦꯗꯔꯁꯤꯁꯨ ꯅꯨꯡꯁꯥꯕꯨꯗꯤ ꯀꯟꯅꯕꯨꯗꯤ ꯁꯥꯗ꯭ꯔꯤ ꯍꯧꯖꯤꯛꯀꯤ ꯑꯣꯏꯅꯗꯤ꯫ ꯍꯣꯔꯦꯟ ꯑꯃꯨꯛ ꯁꯥꯒꯠꯂꯛꯀꯗ꯭ꯔꯥ ꯈꯪꯗꯦ꯫ ꯅꯣꯡꯕꯨꯗꯤ ꯈꯔ ꯊꯤꯂꯤ ꯊꯤꯂꯤ ꯆꯨꯕꯒꯤ ꯇꯥꯏꯞ ꯇꯧꯋꯦ ꯍꯧꯖꯤꯛ꯫ ꯀꯨꯝꯃꯁꯤꯔꯥ? ꯂꯩ ꯇꯧꯕꯁꯦ ꯑꯁ ꯄꯩꯁꯥ ꯌꯥꯝ ꯆꯪꯉꯤꯀꯣ꯫ ꯑꯩꯗꯤ ꯃꯉꯣꯟꯗ ꯅꯔꯁꯔꯤ ꯑꯣꯏꯅ ꯍꯥꯡꯗꯣꯛꯑꯁꯤꯔꯅ ꯅꯍꯥꯟ ꯕ꯭ꯂꯣꯛꯇ ꯐꯥꯒꯤ ꯇꯧꯔꯤꯗꯣ꯫ ꯄꯩꯁꯥ ꯌꯥꯝ ꯆꯪꯕ ꯅꯠꯇꯅ ꯈꯨꯠꯂꯥꯏ ꯌꯥꯝ ꯆꯪꯉꯦꯕ꯫ ꯇꯨ ꯁꯤ ꯇꯧꯔꯤꯕ ꯄꯣꯂꯤꯊꯤꯟ ꯕꯦꯒ, ꯀꯥꯏ ꯀꯥꯏꯗꯩꯅꯣ ꯄꯣꯂꯤꯊꯤꯟ ꯕꯦꯒ ꯃꯌꯥꯝ ꯑꯃ ꯌꯣꯝꯗ ꯌꯥꯗꯕꯅꯤꯅ ꯌꯣꯝꯃꯤꯁꯦ꯫ ꯆꯨꯝꯕ꯭ꯔꯥ ꯑꯩꯅ ꯍꯥꯏꯁꯦ? ꯁꯦ, ꯆꯨꯝꯗ꯭ꯔꯥ? ꯆꯨꯝꯃꯦ, ꯆꯨꯝꯃꯦ꯫ ꯑꯗꯨ ꯀꯩꯗꯧꯔꯒꯦ? ꯑꯩ ꯀꯨꯝꯃꯝꯃꯒꯦ꯫ ꯅꯪ ꯁꯤ ꯀꯞ ꯅꯨꯡꯁꯤ ꯄꯨꯊꯣꯔꯛꯑꯣꯀꯣ꯫ ꯍꯥꯏꯗꯣꯛꯎꯔꯁꯦ꯫ ꯁꯤꯗ ꯍꯥꯏꯗꯣꯛꯎꯔꯦ ꯍꯥꯏꯁꯦ, ꯑꯩꯈꯣꯏ ꯕꯥꯒ ꯑꯩ ꯅꯨꯄꯤꯒ ꯀꯩꯅꯣꯝꯃ꯫ ꯀꯔꯤꯒꯤꯅꯣ? ꯃꯤꯅꯥꯔꯣꯏ ꯅꯠꯇ꯭ꯔꯥ ꯍꯥꯏꯕꯣ? ꯍꯥꯏꯗꯣꯛꯀꯅꯨ ꯍꯥꯏꯕꯅꯦ, ꯀꯩꯅꯣ ꯇꯧꯔꯦꯅ꯫ ꯄꯥꯎ ꯑꯃ ꯐꯥꯎꯅꯔ ꯂꯩꯔꯝꯕ ꯄꯣꯠ ꯑꯃ ꯂꯧꯔꯨꯕ꯫ ꯑꯗ ꯍꯥꯏꯗꯣꯛꯀꯅꯣꯅ ꯍꯥꯏꯕꯖꯥꯠꯅꯦ ꯑꯩ ꯅꯨꯄꯤꯅ ꯑꯩꯈꯣꯏ ꯕꯥꯗ꯫ ꯑꯩꯈꯣꯏ ꯕꯥꯅ ꯁꯣꯏꯗꯅ ꯃꯆꯤꯟꯗ ꯌꯧꯔꯛꯑꯕ, ꯑꯗꯨꯒ ꯑꯩꯉꯣꯟꯗ꯫ ꯑꯗꯨꯒꯤꯅꯤ꯫ ꯊꯥꯎꯗꯣ ꯔꯦꯠ 7 ꯊꯥꯜꯂꯦ꯫ ꯑꯩꯅ ꯉꯁꯥꯏ, ꯑꯩꯅ ꯍꯣꯔꯦꯟ ꯆꯠꯄꯗ ꯍꯥꯞꯀꯦꯅ ꯇꯧꯔꯤꯅꯤꯅꯦ꯫ ꯑꯩꯈꯣꯏꯒꯤꯗꯤ ꯑꯣꯟꯂꯥꯏꯟ ꯊꯥꯗꯤꯌꯦ꯫ ꯉꯁꯤꯁꯦ ꯁ꯭ꯇꯦꯠ ꯍꯣꯂꯤꯗꯦ ꯂꯩꯕ ꯃꯥꯜꯂꯦꯕ꯫ ꯑꯩꯈꯣꯏꯅ ꯃꯥ ꯑꯣꯐꯤꯁ ꯆꯠꯂꯝꯗꯦꯕ, ꯁꯨꯇꯤ ꯊꯥꯏ ꯍꯥꯏꯔꯛꯄ꯫ ꯃꯥꯕꯨꯗꯤ ꯁꯦꯟꯇ꯭ꯔꯦꯜꯅꯦꯕꯀꯣ꯫ ꯑꯗꯨꯗ ꯑꯩꯈꯣꯏ ꯁ꯭ꯇꯦꯠꯀꯤ ꯊꯥꯕ꯭ꯔꯅ ꯍꯪꯅꯕ ꯀꯥꯟꯗ ꯏꯃꯥꯟꯅꯕꯅ ꯊꯥꯏꯗꯤ ꯍꯥꯏꯔꯛꯑꯦ꯫ ꯑꯩꯈꯣꯏꯁꯨ ꯍꯣꯂꯤꯗꯦ ꯂꯤꯁ ꯂꯩꯇꯕ꯫ ꯑꯩ ꯅꯨꯄꯤꯗꯤ ꯑꯣꯐꯤꯁ ꯆꯠꯂꯒꯦꯅ ꯗ꯭ꯔꯦꯁꯀ ꯁꯦꯠꯆꯜꯂꯨꯔꯕꯅꯦꯕ꯫ ꯑꯗꯨꯅ ꯍꯧꯖꯤꯛ ꯄꯥꯎ ꯐꯥꯎꯅꯔꯤꯕ꯫ ꯑꯝꯇ ꯊꯥꯏꯅ ꯍꯥꯏꯌꯦꯕ ꯁꯣꯃꯣꯔꯖꯤꯠꯅꯗꯤ꯫ ꯑꯗꯨꯅ ꯑꯩ ꯑꯝꯇꯪ ꯁ꯭ꯇꯦꯠ ꯍꯣꯂꯤꯗꯦ ꯂꯤꯁꯇꯨ ꯑꯝꯇ ꯂꯧꯈꯤꯒꯦ꯫ ꯅꯍꯥꯟꯃꯨꯛ ꯂꯩꯔꯝꯕꯅꯤꯅꯦ, 2020ꯒꯤꯔ ꯀꯩꯅꯣ꯫ ꯑꯗꯨꯅ ꯊꯥꯕ ꯊꯥꯗꯕ ꯑꯝꯇ ꯍꯪꯅꯈꯤꯒꯦ꯫ ꯆꯠꯄꯨ ꯆꯠꯂꯝꯃꯗꯤ ꯕꯦꯔꯥ ꯀꯥꯅꯤꯅꯦ꯫ ꯆꯨꯝꯃꯕꯣ? ꯂꯩꯇꯦꯁꯦ? ꯆꯨꯝꯃꯦ ꯀꯩꯅꯣ꯫ List of general holiday for 2021, ꯁꯛꯀꯥ 1942, ꯑꯣ, ꯆꯨꯝꯃꯦ꯫ ꯃꯅꯤꯄꯨꯔꯁꯤ ꯂꯩꯁꯤꯗꯤ꯫ ꯑꯣ, ꯆꯨꯝꯃꯗꯤ ꯌꯥꯔꯦ꯫ ꯂꯩꯕꯨ ꯂꯩꯔꯗꯤ ꯌꯥꯔꯦ꯫ ꯀꯗꯥꯏ? This one देखो ना। ꯗꯦꯠ ꯀꯌꯥ? कहाँ पे? 13 अगस्त, 30 अगस्त। ꯑꯗꯨ ꯃꯈꯥꯗ ꯀꯩꯅꯣ, ꯀꯩꯝ ꯌꯥꯎꯗ꯭ꯔꯦ? ꯌꯥꯎꯗꯦꯅꯦ꯫ ꯁꯨꯇꯤ ꯊꯥꯔꯝꯗ꯭ꯔꯦ꯫ ꯑꯗꯩ ꯏꯃꯥꯟꯅꯕꯅ ꯑꯩꯉꯣꯟꯗꯁꯨ ꯂꯛꯅꯔꯛꯄ꯭ꯔꯥ ꯈꯪꯗꯦ꯫ ꯑꯗꯨꯗꯤ ꯑꯩꯈꯣꯏ ꯁꯦꯟꯇ꯭ꯔꯦꯜꯒ ꯃꯥꯟꯅꯔꯝꯃꯔꯣꯏꯕꯀꯣ꯫ ꯃꯥꯟꯅꯕꯁꯨ ꯑꯗꯨꯝ ꯌꯥꯎꯋꯤꯗꯅ, ꯑꯗꯨꯝ ꯍꯪꯅꯕꯅꯤꯅꯀꯣ꯫ ꯑꯗꯨ ꯊꯥꯔꯝꯗ꯭ꯔꯦ ꯁꯨꯇꯤ꯫ ꯆꯠꯅꯕ ꯇꯧꯔꯁꯤ ꯂꯥꯛꯑꯣ, ꯑꯗꯨꯗꯤ ꯊꯤꯟꯕꯤꯔꯒꯦ ꯂꯥꯛꯑꯣ꯫ ꯁꯤꯗ ꯏꯟ ꯁꯥꯟꯅꯔꯤꯕ ꯑꯩꯈꯣꯏ ꯊꯣꯏꯕꯤ꯫ ꯑꯗꯨꯒ ꯁꯤꯁꯤꯗ ꯀꯝ ꯀꯝ ꯋꯥꯏꯁꯟꯗꯣꯏꯅꯦꯕ ꯁꯤꯒꯤ ꯁ꯭ꯇꯦꯌꯔꯁꯤꯗ꯫ ꯑꯗꯩ ꯑꯩꯅ, "ꯅꯪ ꯊꯨꯒꯥꯏꯔꯅꯤ" ꯍꯥꯏꯕ ꯑꯩꯅ꯫ ꯁꯧꯔꯒꯦ ꯕꯥꯆꯧ꯫ ꯇꯧꯔꯣ꯫ ꯆꯥꯕ ꯂꯣꯏꯔꯕꯣ ꯁꯤꯗꯤ? ꯂꯥꯛꯑꯣ, ꯆꯥꯁꯤ꯫ ꯁꯣꯔ ꯑꯝꯇ ꯍꯣꯟꯈꯤꯒꯦ, ꯀꯩꯗꯧꯔꯒꯦ? ꯍꯣꯜꯂꯣ, ꯍꯣꯜꯂꯣ꯫ ꯒꯥꯔꯤꯗꯨꯗ ꯊꯧꯗꯣꯛꯑꯝꯃꯣ, ꯑꯩꯅ ꯁꯤ ꯆꯠꯀꯗꯕꯅꯤꯅ ꯊꯧꯗ꯭ꯔꯦ꯫ ꯅꯠꯇꯦ, ꯑꯩ ꯄꯨꯡ 11 ꯀ꯭ꯂꯥꯁ ꯂꯩꯌꯦ ꯉꯁꯤ, ꯑꯗꯨꯅꯅꯦ꯫ ꯑꯗꯩ ꯑꯃꯨꯛ ꯍꯧꯖꯤꯛ ꯑꯃꯨꯛ ꯁꯨꯇꯤ, ꯂꯥꯁ ꯁꯨꯇꯤ ꯊꯥꯕꯗꯣ ꯑꯃꯨꯛ ꯁꯨꯇꯤ ꯊꯥꯏꯅ ꯑꯃꯨꯛ ꯍꯪꯅꯔꯤꯕꯗꯣ ꯊꯥꯔꯝꯗ꯭ꯔꯦ꯫ ꯅꯪꯒꯤꯗꯣ ꯄꯥꯏꯅꯦꯄꯜ ꯍꯩ ꯃꯍꯤ ꯇꯧꯗꯣꯏꯔꯥ? ꯍꯩ꯫ ꯌꯥꯎꯔꯝꯗ꯭ꯔꯦꯗ, ꯃꯁꯤꯡ ꯑꯃꯈꯛ ꯂꯩꯔꯝꯕꯅꯦ꯫ ꯑꯁ, ꯑꯩꯈꯣꯏ ꯅꯤꯇꯣꯟꯒꯤ ꯊꯥꯔꯛꯏꯕꯒꯤꯁꯤ ꯀꯃꯥꯏꯅ ꯎꯗꯣꯏꯅꯣ ꯑꯩꯁꯤꯕꯣ? ꯀꯥꯏꯅꯣ? ꯍꯣꯂꯤꯗꯦ ꯂꯤꯁꯅꯤꯗ꯫ ꯍꯣꯂꯤꯗꯦ ꯂꯤꯁꯅꯤꯗ꯫ ꯑꯣ꯫ ꯈꯨꯠꯁꯦꯡꯗꯣ꯫ ꯁꯨꯇꯤ ꯊꯥꯔꯝꯗ꯭ꯔꯦ꯫ ꯊꯣꯏꯕꯤ, ꯊꯣꯏꯕꯤ, ꯃꯣꯏꯗ ꯒꯝ ꯒꯝ, ꯑꯗꯨꯅꯦ, ꯒꯝ ꯒꯝ ꯊꯦꯡꯒꯅꯣꯕ, ꯀꯣ? ꯐꯠꯇꯦꯕ, ꯒ꯭ꯌꯥꯟ ꯇꯥꯔꯕ? ꯅꯪꯒꯤ ꯒꯥꯔꯤꯗꯣ ꯇꯦꯛꯀꯅꯦꯕ꯫ ꯒ꯭ꯌꯥꯟ ꯇꯥꯏꯀꯣ? ꯄꯥꯆꯧꯅ ꯍꯥꯏꯁꯦ? ꯁ꯭ꯋꯥꯏꯗ ꯈꯥꯝꯒꯗꯕ ꯌꯧꯗ꯭ꯔꯤꯉꯩꯗꯀꯣ, ꯕ꯭ꯔꯦꯛ ꯐꯥꯒꯗꯕ꯫ ꯌꯥꯔꯦꯅ? ꯑꯕꯨꯡꯉꯣ, ꯄꯨꯄꯨ ꯕꯨꯕꯣꯛꯀ ꯇꯧꯔꯒ ꯆꯥꯛ ꯆꯥꯊꯣꯛꯑꯝꯃꯣ꯫ ꯒ꯭ꯌꯥꯟ ꯇꯥꯕ꯭ꯔꯥ? ꯕꯕꯥꯗꯤ ꯍꯣꯔꯦꯟ ꯄꯨꯡ 11ꯗ ꯀ꯭ꯂꯥꯁ ꯂꯩꯌꯦꯕ, ꯃꯗꯨ ꯇꯧꯔꯗꯤ 12 ꯇꯥꯔꯅꯦꯕ ꯀꯣ꯫ ꯀꯣ, ꯑꯩ ꯒꯥꯔꯤꯁꯦ꯫ ꯑꯩ ꯅꯨꯄꯤ ꯊꯥꯗꯕꯤꯔꯨꯔꯦꯕꯀꯣ꯫ ꯏꯔꯨꯖꯊꯣꯛꯎꯔꯣ, ꯄꯨꯄꯨꯅ ꯆꯥꯛ ꯆꯥꯔꯁꯦ ꯍꯥꯏꯗꯣ꯫ ꯏꯔꯨꯖꯊꯣꯛꯑꯒ ꯆꯥꯛ ꯆꯥꯅꯕ ꯇꯧꯔꯣ꯫ ꯑꯩ ꯉꯥꯏ ꯂꯩꯔꯗꯤ ꯏꯕꯨꯡꯉꯣ ꯌꯥꯔꯣꯏ ꯉꯁꯤꯒꯤꯗꯤ꯫ ꯑꯩꯗꯤ ꯍꯣꯔꯦꯟ ꯇꯞꯅ ꯄꯨꯡ ꯀꯌꯥꯗ? 11 to 11:50 ꯑꯩꯒꯤ ꯀ꯭ꯂꯥꯁ꯫ ꯀ꯭ꯂꯥꯁ ꯂꯣꯏꯔꯦ ꯍꯧꯖꯤꯛꯇ꯫ ꯃꯤꯅꯤꯠ 11 ꯃꯤꯅꯤꯠ 55 ꯆꯠꯂꯦ꯫ ꯑꯩꯒꯤ ꯑꯥꯏꯄꯦꯗꯀꯤ ꯑꯣꯏꯅ ꯁꯤꯖꯤꯟꯅꯔꯦꯕꯀꯣ, ꯃꯥꯒꯤ ꯑꯦꯞꯁꯇꯣ ꯍꯥꯞꯄꯒ ꯁ꯭ꯀ꯭ꯔꯤꯟ ꯁꯤꯌꯥꯔ ꯇꯧꯔꯒ ꯑꯣꯏꯅ ꯇꯧꯔꯦ꯫ ꯇꯤꯆꯃꯤꯟ ꯑꯦꯞꯇꯣ꯫ ꯅꯍꯥꯟꯈꯩꯗꯤ ꯁꯤꯁꯦ ꯁꯨꯃꯥꯏꯅ ꯐꯨꯜ ꯁ꯭ꯀ꯭ꯔꯤꯟꯁꯦ ꯎ ꯌꯥꯗꯕꯅꯦꯕꯀꯣ꯫ ꯑꯗꯣ ꯃꯣꯏ ꯁꯣꯐꯋꯦꯌꯔ ꯑꯞꯗꯦꯠ ꯂꯥꯛꯄꯗꯒꯤ ꯂꯣꯏꯅꯃꯛ ꯎꯕ ꯌꯥꯔꯦ, ꯅꯨꯡꯉꯥꯏꯔꯦ ꯁꯤꯁꯤꯅ꯫ ꯑꯩꯅ ꯌꯥꯗ꯭ꯔꯒꯗꯤꯅꯦ ꯂꯦꯞꯇꯣꯞꯁꯦ ꯊꯧꯔꯥꯡ ꯇꯧꯔ ꯊꯝꯕ, ꯁꯣꯝꯗ ꯑꯣꯟꯊꯣꯛꯑꯒ꯫ ꯂꯣꯏꯔꯦ, ꯅꯨꯡꯉꯥꯏꯔꯦ꯫ ꯑꯗꯨꯅ ꯆꯥꯛ ꯑꯝꯇ ꯆꯥꯊꯣꯛꯈꯤꯒꯦ꯫ ꯄꯨꯡ 12 ꯇꯥꯁꯜꯂꯦꯕꯀꯣ꯫ ꯑꯩꯈꯣꯏꯅꯦ ꯕꯥꯆꯧ ꯀꯩꯅꯣꯝ ꯍꯪꯒꯦꯅꯦ꯫ ꯅꯪ ꯉꯁꯥꯏ ꯆꯠꯂꯗꯣꯏꯔꯣ? ꯇꯜꯂꯤꯗ, ꯇꯨꯝꯕꯒꯤ ꯗ꯭ꯔꯦꯁ ꯁꯦꯠꯂ ꯆꯠꯇꯣꯏꯔꯕ ꯅꯪ? ꯑꯕꯥꯂꯣꯟ ꯍꯣꯏꯗ? ꯍꯥ? ꯀꯅꯥ ꯀꯅꯥꯅꯣ ꯆꯠꯇꯣꯏꯕꯣ? ꯀꯅꯥ ꯀꯅꯥꯅꯣ ꯆꯠꯇꯣꯏꯕꯣ? ꯑꯩꯅꯦ, ꯇꯤꯡꯀꯨꯅꯦ, ꯏꯆꯟꯅꯦ, ꯆꯆꯥꯅꯦ, ꯃꯧꯆꯥꯅꯦ꯫ ꯍꯣꯔꯦꯟ ꯅꯦꯇꯣꯟ ꯐꯣꯟ ꯇꯧꯔꯛꯄ ꯉꯥꯏ꯫ ꯑꯩꯈꯣꯏꯗꯤ ꯎꯇꯤꯁꯨ ꯊꯣꯡ ꯂꯩꯔꯝꯃꯦ꯫ ꯈꯔ ꯐꯖꯅ ꯑꯗꯨꯝ ꯆꯥꯁꯜꯂꯦ꯫ ꯁꯤ ꯂꯥꯛꯑꯣ, ꯁꯦ, ꯄꯥꯆꯨꯝ ꯇꯦꯛꯀꯦ꯫ ꯃꯗꯨꯗ ꯐꯝꯃꯅꯨ, ꯇꯦꯛꯀꯅꯤ꯫ ꯁꯤ ꯂꯥꯛ꯫ ꯑꯗꯨ ꯋꯥꯎ, ꯐꯖꯩꯌꯦ꯫ ꯀꯣ, ꯑꯩꯈꯣꯏꯗꯤ ꯒꯨꯟꯗꯥ ꯁꯒꯥꯏꯒꯗꯕꯅꯤꯀꯣ꯫ ꯀꯣꯂꯔ ꯊꯦꯛꯀꯠꯂꯒꯀꯣ, ꯑꯩꯈꯣꯏꯗꯤꯀꯣ꯫ ꯑꯁ, ꯔꯣꯕꯥ꯫ ꯑꯩꯈꯣꯏꯗꯤ ꯒꯨꯟꯗꯥꯅꯤ ꯌꯦꯡꯉꯣ꯫ ꯗꯗꯥꯒ ꯃꯥꯟꯅꯔꯦ꯫ ꯅꯪꯒꯤ ꯑꯅꯣꯛ ꯁꯟꯒ꯭ꯂꯥꯁꯇꯨꯒ ꯎꯞꯈꯥꯏꯔꯗꯤ ꯄꯣꯁ ꯇꯥꯒꯗꯕꯅꯦ꯫ ꯅꯪꯒꯤ ꯑꯅꯣꯛ ꯑꯃꯨꯕꯗꯣ, ꯃꯗꯨꯒ ꯎꯞꯄꯗꯤ ꯄꯨꯔꯥ ꯒꯨꯟꯗꯥ ꯃꯥꯜꯂꯅꯤ꯫ ꯀꯥꯏꯗ ꯆꯠꯇꯣꯏꯅꯦꯕ ꯅꯪꯕꯣ? ꯀꯩꯗꯧꯕ ꯆꯠꯇꯣꯏꯕ? ꯀꯩꯗꯧꯕ ꯆꯠꯇꯣꯏꯕ? ꯄꯄꯥ ꯂꯥꯏꯔꯤꯛ ꯄꯥꯕ? ꯑꯗꯨꯗ ꯅꯪꯅ ꯀꯩꯗꯧꯔꯨꯗꯣꯏꯕ? ꯅꯪꯅ ꯀꯩꯗꯧꯔꯨꯗꯣꯏꯅꯣꯕ? ꯀꯅꯥꯒ ꯁꯥꯟꯅꯔꯨꯗꯣꯏꯕ? ꯑꯕ ꯂꯣꯂꯟꯒ? ꯑꯕ ꯂꯣꯂꯟꯗꯤ ꯅꯪꯒ ꯁꯥꯟꯅꯔꯣꯏ ꯍꯥꯏꯕꯅꯤꯍꯦ꯫ ꯅꯠꯇ꯭ꯔꯥ, ꯑꯕꯨꯡꯉꯣ? ꯑꯕꯨꯡꯉꯣ, ꯄꯥꯏꯒꯦ꯫ ꯂꯧꯕꯨꯛ ꯂꯝꯍꯥꯡꯗ ꯆꯠꯄ ꯌꯥꯗꯦꯀꯣ꯫ ꯍꯥꯏꯗꯤ ꯍꯧꯖꯤꯛꯇꯤꯅꯦ, ꯅꯣꯡ ꯅꯨꯡ ꯆꯨꯔꯒꯅꯤꯅꯦ, ꯂꯤꯟ ꯅꯨꯡ ꯌꯥꯝ ꯊꯣꯛꯄ ꯇꯥꯟꯖꯥ ꯑꯣꯏꯒꯅꯦꯕꯀꯣ꯫ ꯂꯧꯕꯨꯛꯁꯨꯅꯦ ꯈꯥꯖꯤꯟꯈ꯭ꯔꯦ ꯃꯣꯏꯅꯅꯦ꯫ ꯑꯗꯨꯅꯦ ꯆꯠꯄ ꯌꯥꯗ꯭ꯔꯦ꯫ ꯂꯧꯕꯨꯛꯁꯨ ꯍꯥꯏꯗꯤ ꯀꯩꯅꯣ ꯈꯪꯕ꯭ꯔꯥ? ꯑꯩꯈꯣꯏꯒꯨꯝꯕ ꯃꯤ ꯌꯥꯝ ꯆꯪꯃꯜꯂꯦ꯫ ꯃꯥꯅꯦ, ꯃꯥꯅꯦ꯫ ꯑꯁ, ꯑꯗꯨꯗꯤ ꯑꯩ ꯉꯁꯤꯁꯦ ꯇꯟꯗꯣꯔꯤꯗ ꯑꯕꯨꯡꯉꯣ꯫ ꯑꯥꯏꯄꯦꯗ ꯏꯊꯟꯇ ꯄꯥꯏꯍꯧꯗꯣꯏꯁꯦ꯫ ꯒ꯭ꯔꯨꯝ꯫ ꯃꯤꯅ ꯄꯤꯔꯛꯄꯅꯤꯍꯦ꯫ ꯃꯤꯅ ꯄꯤꯔꯛꯄꯅꯦ꯫ ꯀꯩꯅꯣꯅꯦ꯫ ꯗꯦꯠ ꯆꯠꯄꯗ ꯄꯤꯔꯛꯄꯩ꯫ ꯑꯩ ꯅꯨꯄꯤꯒ ꯑꯩꯒ ꯑꯃꯨꯛ ꯑꯩꯈꯣꯏ ꯅꯦꯇꯣꯟꯗ ꯂꯥꯛꯏꯌꯦ꯫ ꯅꯪꯒꯤ ꯑꯁꯤ ꯌꯦꯜꯂꯣꯁꯦ꯫ ꯑꯩꯈꯣꯏ ꯀꯩꯅꯣ, ꯀꯥꯇꯤ ꯑꯊꯧꯕ ꯑꯃꯅ ꯀꯩꯅꯣꯝ ꯄꯤꯔꯛꯑꯣ꯫ ꯗꯦꯕꯤꯟꯁꯦ ꯄꯨꯈꯔꯣꯏ꯫ ꯄꯨꯔꯁꯤꯔꯥ ꯑꯁꯦꯡꯕꯒꯤ? ꯃꯥ ꯆꯠꯄ ꯀꯥꯟꯗ ꯑꯩꯈꯣꯏꯁꯦ ꯄꯤꯖꯥꯒ ꯆꯦꯜꯂ ꯆꯥꯁꯦ ꯍꯥꯏꯅꯕ꯫ ꯉꯁꯥꯏꯗꯤ ꯁꯤ ꯌꯧꯗꯕ꯫ ꯄꯤꯖꯥ ꯅꯠꯇꯕ, ꯄꯤꯖꯥ꯫ ꯍꯣꯏ, ꯄꯤꯖꯥ꯫ ꯃꯥ ꯆꯠ ꯈꯪꯍꯟꯗ꯭ꯔꯤꯅꯤ꯫ ꯑꯗꯨꯒ ꯁꯤ ꯌꯧꯗꯦ ꯍꯥꯏꯔꯕ꯫ ꯑꯗꯩ ꯍꯣꯏ, ꯃꯥ ꯌꯧꯈ꯭ꯔꯒ ꯁꯤꯒꯨꯝꯕ ꯆꯥꯔꯗꯤꯅꯦ, ꯈꯪꯕ꯭ꯔꯥ? ꯈꯨꯠ ꯑꯅꯤ ꯆꯪꯉ ꯆꯥꯒꯗꯕꯀꯣ꯫ ꯍꯣꯔꯦꯟ ꯃꯤ ꯃꯌꯥꯝ ꯆꯥꯃꯤꯟꯅꯔꯛꯄ ꯀꯥꯟꯗ꯫ ꯒ꯭ꯌꯥꯟ ꯇꯥꯔꯕ꯭ꯔꯥ? ꯈꯪꯉꯕ? ꯈꯨꯠ ꯑꯅꯤ, ꯈꯪꯕ꯭ꯔꯥ? ꯁꯠ ꯁꯠ꯫ ꯑꯗꯩ ꯌꯣꯠꯂꯣꯏꯗꯕ, ꯁꯥꯏꯔꯣꯏꯗꯕ, ꯈꯪꯕ꯭ꯔꯥ? ꯌꯣꯠꯀꯗꯕ, ꯈꯪꯕ꯭ꯔꯥ? ꯁ꯭ꯋꯥꯏꯗ ꯄꯟꯁꯤꯟꯒꯗꯕ, ꯍꯣꯔꯦꯟ ꯀꯣꯟꯅ ꯇꯞꯅ ꯂꯧꯊꯣꯛꯑꯒ ꯑꯃꯨꯛ ꯌꯣꯠꯅꯅꯕ꯫ ꯅꯨꯄꯤ ꯃꯆꯥꯗꯤ ꯀꯥꯏ? ꯇꯨꯝꯈ꯭ꯔꯦ? ꯅꯪ, ꯃꯤꯆꯨ, ꯅꯪꯒ ꯑꯆꯥꯄꯣꯠ ꯄꯤꯖꯗ꯭ꯔꯕ ꯇꯧꯔꯤꯁꯤꯕꯣ? ꯍꯥ? ꯃꯤꯆꯨ, ꯏꯆꯥꯅꯨꯄꯥ ꯅꯣꯡ ꯐꯥꯗꯣꯛ ꯂꯥꯛꯄꯁꯦ ꯑꯆꯥꯄꯣꯠ ꯑꯝꯇ ꯄꯤꯖꯗ꯭ꯔꯕ ꯅꯣꯏꯕꯣ? ꯗꯦꯕꯤꯟ ꯌꯥꯝ ꯆꯥꯗ꯭ꯔꯅꯦ, ꯍꯧꯗꯅ ꯈꯣꯠꯇꯅ? ꯑꯗꯨꯝ ꯂꯧ ꯌꯥꯔꯅꯤ꯫ ꯑꯗꯨꯗꯤ ꯑꯁꯥꯠꯄ ꯑꯣ, ꯑꯩ ꯂꯩꯔꯕꯅꯦ꯫ ꯂꯥꯛꯀꯥꯟꯗ ꯂꯧꯔꯒꯦ꯫ ꯂꯧꯔꯣ꯫ ꯀꯩꯅꯣꯗ ꯑꯩꯅ ꯐꯅꯌꯥꯝ ꯁꯦꯝꯃꯦ, ꯃꯤꯉꯣꯟꯗꯩ ꯊꯦꯛꯂꯒ ꯑꯩ ꯁꯦꯝꯕꯗꯤ ꯌꯥꯗꯦꯕ꯫ ꯅꯪꯒꯤꯗꯨ ꯌꯦꯡꯉꯦ ꯑꯗꯨꯁꯨ꯫ ꯑꯗꯨ ꯑꯣꯏꯔꯗꯤ, ꯑꯗꯨꯗꯤ ꯁꯦꯝꯕꯤꯔꯛꯑꯒꯦ ꯍꯧꯖꯤꯛ꯫ ꯑꯩꯗꯤ ꯅꯪ ꯑꯊꯣꯟꯕꯗꯨꯅꯦ ꯍꯦꯟꯅ ꯄꯥꯝꯃꯤ꯫ ꯑꯩꯅ ꯀꯩꯅꯣꯗꯒꯤ ꯄꯣꯔꯛꯄꯗꯨꯅꯦ ꯍꯦꯟꯅ ꯄꯥꯝꯃꯤ ꯃꯥꯅꯦꯅ ꯑꯗꯨꯗꯨ ꯑꯣꯏꯅ ꯁꯦꯝꯃꯤꯕ ꯑꯩꯅ꯫ ꯑꯗꯨꯗꯤ ꯅꯪꯒꯤ ꯂꯩꯔꯦ, ꯆꯨꯝꯃꯤ꯫ ꯑꯩꯗꯤ ꯁꯤꯒꯨꯝꯕꯁꯦ ꯑꯁꯥꯕ ꯌꯥꯝ ꯃꯥꯟꯈ꯭ꯔꯦ꯫ ꯑꯣ, ꯑꯗ ꯂꯩ, ꯑꯩꯅ ꯂꯩꯅꯤ ꯈꯪꯖꯔꯝꯃꯤ, ꯁꯤ ꯊꯥꯔꯗꯤ ꯐꯖꯔꯣꯏꯗ꯭ꯔꯥ? ꯑꯥꯗꯗꯤ ꯂꯩꯅꯤ ꯈꯪꯗꯦ, ꯑꯩꯗꯤ ꯍꯩ ꯑꯣꯏꯕꯣꯏ ꯅꯤꯡꯉꯤ꯫ ꯀꯔꯤꯅꯣ? ꯁꯖꯤꯕꯂꯥꯅ ꯅꯣꯡꯃ ꯊꯦꯛꯄꯗ ꯑꯉꯧꯕ ꯊꯣꯟ ꯊꯣꯟ ꯁꯥꯠꯄ ꯑꯃ ꯂꯩꯔꯤꯌꯦ꯫ ꯑꯩꯈꯣꯏꯗ? ꯑꯩꯈꯣꯏꯗ꯫ ꯑꯗꯨꯒ ꯑꯩꯗꯤ ꯍꯩ ꯄꯥꯝꯕꯤꯅꯦ ꯑꯥ ꯊꯥꯔꯨꯕꯗꯨꯕꯨ ꯂꯩ ꯑꯣꯏ꯫ ꯑꯕꯨꯡꯉꯣ, ꯇꯨꯅꯤ꯫ ꯇꯨꯅꯤꯌꯦ꯫ ꯇꯨꯅꯤꯅꯦ꯫ ꯁꯤꯒꯤꯁꯦ ꯕꯥꯀꯣꯁꯣꯟ ꯃꯆꯨꯁꯦ ꯌꯥꯝ ꯈꯨꯐꯖꯁꯦ꯫ ꯐꯖꯩꯌꯦ꯫ ꯑꯩ ꯉꯁꯥꯏ ꯅꯝꯃꯦ꯫ ꯑꯗꯨꯅ ꯑꯩꯗꯤ ꯁꯤꯒꯨꯝꯕ ꯃꯅꯥꯁꯦ, ꯍꯦꯛꯇ ꯌꯥꯛꯑꯒ ꯁꯤꯒꯨꯝꯕ ꯃꯅꯥꯁꯦ ꯀꯩꯅꯣ ꯍꯦꯛꯇ ꯃꯥꯜꯂꯦꯕ, ꯑꯁꯥꯕ꯫ ꯁꯤꯗꯤ ꯑꯩꯅ ꯃꯁꯥꯅ ꯁꯦꯝꯃꯒ ꯍꯧꯔꯛꯏꯅꯦ ꯁꯦ꯫ ꯂꯥ, ꯊꯣꯛꯑꯁꯤ ꯂꯥ, ꯆꯠꯂꯁꯤ꯫ ꯍꯧꯔꯀꯥꯟꯗ ꯑꯣꯏꯅ ꯄꯤꯔꯛꯑꯒꯦꯗ꯫ ꯍꯧꯔꯀꯥꯟꯗ ꯄꯤꯔꯛꯎꯀꯣ꯫ ꯑꯗꯨꯅꯦ, ꯅꯪ ꯑꯩ ꯍꯩꯇꯦ꯫ ꯍꯩꯇꯕꯅ ꯍꯥꯠꯇꯣꯛꯈꯤꯅꯦꯕ꯫ ꯑꯩ ꯌꯥꯝ ꯁꯤꯔꯦ, ꯍꯩꯇꯦꯕ꯫ ꯑꯗꯨꯅꯦ꯫ ꯁꯤꯔꯤꯗꯤ ꯑꯁ ꯐꯅꯌꯥꯝꯗꯤ ꯌꯥꯝꯃꯤ ꯀꯩꯅꯣ ꯅꯪꯒꯤꯁꯨ꯫ ꯌꯦꯡꯉꯣ, ꯊꯔꯣꯗꯣ ꯌꯦꯡꯉꯣ, ꯁꯨꯖꯤꯕꯂꯥ, ꯁꯤꯅ ꯑꯉꯥꯡꯕꯗꯨꯅꯤ꯫ ꯂꯣꯏ ꯇꯣꯞꯀꯤꯗꯨꯅꯦ ꯄꯤꯔꯛꯏꯕꯗꯨꯕꯣ, ꯁꯦꯝꯅꯦ, ꯅꯪꯉꯣꯟ ꯄꯤꯈꯤꯕ ꯆꯥꯔꯗꯣ꯫ ꯑꯩꯒꯤꯗꯤ ꯁꯤꯗꯣꯛꯈ꯭ꯔꯕ꯫ ꯂꯥꯛꯑꯣ, ꯆꯠꯂꯁꯤ ꯂꯥꯛꯑꯣ꯫ ꯄꯨꯡ 5 ꯇꯥꯔꯦ꯫ ꯊꯦꯡꯉꯦꯕꯅꯦ꯫ ꯃꯥꯅꯦ, ꯑꯩ ꯆꯥꯎꯗꯗꯤ ꯅꯪ ꯍꯩꯔꯣꯏꯅ ꯄꯤꯗꯕꯅꯤ꯫ ꯑꯃꯨꯛ ꯁꯤꯈꯤꯗꯅꯕ꯫ ꯑꯩ ꯒꯥꯔꯤꯁꯨ ꯑꯃ ꯁꯤꯟꯕ ꯌꯥꯔꯦ꯫ ꯇꯥꯕ꯭ꯔꯥ, ꯆꯦꯆꯦ? ꯑꯩ ꯒꯥꯔꯤꯁꯨ ꯑꯃ ꯁꯤꯟꯕ ꯌꯥꯔꯦꯅꯦꯍꯦ꯫ ꯁꯤꯜꯂꯣ, ꯁꯤꯜꯂꯣ꯫ ꯅꯪ ꯌꯥꯝ ꯂꯩꯕꯤꯗꯥꯏ? ꯑꯩꯒꯤꯅꯤꯅ꯫ ꯑꯩꯒꯤꯅꯦꯕ ꯍꯥꯏꯗꯤ ꯅꯪ ꯌꯥꯝ ꯂꯩꯕꯤꯗꯥꯏ? ꯃꯥꯅꯦ, ꯃꯥꯅꯦ꯫ ꯂꯩꯊꯣꯛꯁꯨ ꯉꯥꯏ ꯀꯩꯅꯣ꯫ ꯑꯩꯠ! ꯏꯆꯥꯅꯨꯄꯥꯗꯤ ꯍꯣꯔꯦꯟ ꯑꯕꯦꯝꯃꯗ ꯇꯨꯝꯃꯤꯌꯦ꯫ ꯑꯩꯈꯣꯏ ꯅꯥꯎꯍꯣꯏꯒ ꯂꯥꯛꯁꯤꯔꯁꯦ, ꯂꯥꯛꯑꯒꯦ꯫ ꯏꯆꯥꯅꯨꯄꯥ ꯍꯜꯂꯛꯑꯦ꯫ ꯄꯤꯖꯥ ꯆꯥꯔꯛꯄ꯭ꯔꯅꯦ? ꯆꯥꯗꯦ꯫ ꯁꯨꯝ ꯐꯥꯒꯤ ꯇꯧꯔꯤ ꯑꯣꯏꯔꯝꯒꯅꯤꯗ꯫ ꯕꯕꯥ, ꯆꯦꯜꯂꯣ꯫ ꯆꯦꯜꯂꯣ? ꯆꯦꯜꯂ ꯂꯣꯏꯔꯦ ꯀꯩꯗꯧꯔꯒꯦ? ꯅꯠꯇꯦ, ꯆꯦꯜꯂꯣꯁꯦ꯫ ꯆꯦꯜꯂ ꯂꯣꯏꯔꯦ, ꯑꯩ ꯆꯦꯜꯂꯣ꯫ ꯍꯧꯖꯤꯛ ꯄꯨꯡ 6꯫ ꯗꯣꯃꯤꯅꯣꯗ ꯆꯦꯜꯂꯣ꯫ ꯍꯣꯏ, ꯐꯥꯒꯤ ꯇꯧꯅꯤ꯫ ꯄꯨꯡ 6 ꯇꯥꯁꯟꯈ꯭ꯔꯦ꯫ ꯆꯥꯎꯔꯛꯂꯕꯅꯤꯅ꯫ ꯏꯆꯥꯅꯨꯄꯥꯅ ꯈ꯭ꯋꯥꯏꯗꯒꯤ ꯄꯥꯝꯖꯕ ꯁꯕꯖꯦꯛꯅꯤ ꯃꯩꯇꯩ ꯃꯌꯦꯛ꯫ ꯅꯠꯇ꯭ꯔꯣ? ꯍꯥ? ꯑꯣꯏꯔꯕ ꯃꯨꯟꯗꯨꯝꯒ ꯇꯧꯔꯒ ꯇꯥꯔꯤꯁꯦ ꯌꯦꯡꯉꯨ꯫ ꯊꯋꯥꯏ ꯌꯥꯝ ꯌꯥꯎꯕꯀꯣ ꯃꯩꯇꯩ ꯃꯌꯦꯛꯁꯦ, ꯌꯥꯝꯅ ꯍꯩꯅꯖꯕ ꯃꯥꯅ꯫ ꯁꯤꯒꯤ ꯁꯦꯂꯦꯕꯁꯁꯤꯗ ꯊꯦꯠꯂꯤꯁꯦ ꯉꯁꯥꯏꯗꯒꯤ ꯊꯤꯕꯀꯣ, ꯂꯩꯇꯕ, ꯁꯨꯡꯊꯤ ꯐꯪꯗ꯭ꯔꯕꯀꯣ꯫ ꯑꯗꯣ ꯀꯗꯥꯏ ꯇꯥꯔꯝꯃꯦꯕ? ꯃꯗꯨ ꯇꯥꯔꯝꯃꯒ ꯅꯪꯅ ꯀꯔꯤ ꯍꯥꯏꯕ? ꯏꯇꯥꯎꯕꯤꯁꯤ ꯁꯤꯗ ꯀꯩꯗꯧꯔꯤꯅꯣ ꯍꯥꯏꯕ? ꯍꯥ? ꯅꯠꯇ꯭ꯔꯣ ꯁꯤꯁꯦ? ꯀꯔꯤ ꯍꯥꯏꯕ? ꯏꯇꯥꯎꯕꯤ, ꯅꯪꯅ ꯁꯤꯗ ꯀꯩꯗꯧꯔꯝꯃꯤꯕ? ꯏꯆꯥꯅꯨꯄꯥ ꯊꯋꯥꯏ ꯌꯥꯎꯅ ꯄꯥꯏꯖꯔꯣꯕ ꯃꯩꯇꯩ ꯃꯌꯦꯛꯅꯤꯅꯕ꯫ ꯑꯩꯅ ꯁꯨꯝ ꯂꯛꯅꯕꯅꯦ, ꯃꯩꯇꯩ ꯃꯌꯦꯛ ꯃꯥꯅ ꯈ꯭ꯋꯥꯏꯗꯒꯤ ꯍꯩꯅꯗꯕꯀꯣ꯫ ꯅꯠꯇꯦ, ꯁꯤꯒꯤ ꯄꯨꯈꯝ ꯅꯤꯛꯄꯁꯦ, ꯑꯗꯨꯅꯦ ꯑꯩꯈꯣꯏ ꯕꯥꯅ꯫ ꯊꯥꯡꯖ ꯊꯝꯒꯅꯨ꯫ ꯄꯨꯊꯣꯔꯛꯑꯣ, ꯑꯩ ꯌꯦꯡꯅꯤꯡꯗꯦꯕ꯫ ꯑꯩ ꯑꯇꯩ ꯌꯦꯡꯅꯤꯡꯗꯦꯕ ꯃꯁꯦ꯫ ꯆꯪꯉꯨꯔꯣ ꯌꯥꯏꯔꯣ? ꯁꯤ ꯄꯨꯈꯝꯁꯦ ꯅꯤꯛꯄ꯫ ꯀꯩꯅꯣꯅꯦ? ꯀꯦꯃꯦꯔꯥ ꯅꯝꯃꯤꯀꯥꯟꯗꯀꯣ꯫ ꯍꯧꯖꯤꯛꯀꯤ ꯑꯩꯈꯣꯏ ꯕꯥꯒꯤ ꯗꯥꯏꯂꯣꯛ ꯆꯣꯡꯈꯠꯂꯒ ꯅꯤꯛꯈꯥꯏ꯫ ꯆꯣꯡꯈꯠꯂꯒ ꯅꯤꯛꯈꯥꯏꯒꯦ ꯀꯥꯏ ꯑꯩꯈꯣꯏ ꯕꯥꯁꯦ꯫ ꯑꯦ, ꯄꯥꯏ ꯄꯨꯒꯦ, ꯄꯥꯏ ꯄꯥꯏ, ꯁꯤꯟꯁꯤ꯫ ꯍꯦꯛ ꯆꯥꯎ꯫ ꯁꯤꯕꯨꯗꯤ ꯌꯥꯝꯅ ꯐꯕ ꯄꯣꯠ ꯑꯣꯏꯗꯕꯗꯨꯅ ꯁꯨꯝ ꯀꯣꯡꯈꯠꯂꯤ ꯑꯣꯏꯔꯝꯒꯅꯤꯌꯦ꯫ ꯃꯤꯁꯥꯡꯒꯤ꯫ ꯃꯤꯁꯥꯡꯗꯤ ꯃꯤꯁꯥꯡ ꯄꯣꯠ ꯑꯐꯕ ꯌꯣꯟꯗꯕ꯫ ꯍꯣꯡꯉꯦ ꯍꯣꯡꯉꯦ ꯃꯌꯥꯝ ꯂꯩꯅꯕ ꯋꯥꯅꯤ꯫ ꯆꯥꯛꯍꯥꯎ ꯀꯣ, ꯑꯩ ꯆꯥꯛꯍꯥꯎ ꯊꯣꯡꯕꯁꯦ ꯑꯩꯈꯣꯏ ꯅꯍꯥꯟ ꯄ꯭ꯔꯣꯕ꯭ꯂꯦꯝ ꯑꯃ ꯑꯣꯏꯗꯅ, ꯆꯥꯛꯍꯥꯎ ꯊꯣꯡꯕꯒꯤ ꯄ꯭ꯔꯣꯕ꯭ꯂꯦꯝ ꯑꯃ ꯑꯣꯏꯈꯤꯗ꯭ꯔꯥ? ꯑꯗꯣ ꯍꯧꯖꯤꯛ ꯇꯣꯉꯥꯟꯅ ꯊꯣꯡꯕ ꯀꯥꯟꯗ ꯄ꯭ꯔꯣꯕ꯭ꯂꯦꯝ ꯑꯣꯏꯔꯝꯕꯗꯣ ꯍꯧꯖꯤꯛꯇꯤ ꯑꯩꯈꯣꯏ ꯆꯥꯛ ꯊꯣꯡꯕ ꯃꯇꯝꯗ ꯆꯦꯡ ꯁꯨꯔ ꯃꯇꯨꯡꯗ ꯇꯦꯡꯀꯣꯠ ꯑꯃꯗ ꯆꯦꯡꯁꯦ ꯍꯥꯞꯄꯒ ꯃꯍꯤ ꯈꯔ ꯍꯥꯞꯄꯒ ꯇꯧꯕꯗ ꯆꯥꯛꯁꯦ ꯑꯗꯨꯝ ꯑꯣꯏꯔꯝꯃꯦ꯫ ꯆꯥꯛ ꯑꯣꯏꯕ ꯃꯇꯝ ꯑꯣꯏꯔꯝꯃꯦꯕ꯫ ꯅꯪ ꯍꯥꯏꯁꯦ ꯆꯥꯛ ꯊꯣꯡꯕ ꯀꯥꯟꯗ ꯇꯦꯡꯀꯣꯠ ꯑꯃꯗ ꯆꯥꯛꯍꯥꯎꯁꯦ ꯍꯥꯞꯄꯒ ꯃꯍꯤ ꯈꯔ ꯑꯗꯨꯝ ꯍꯥꯞꯆꯤꯜꯂꯒ ꯍꯥꯞꯆꯤꯜꯂꯨ ꯍꯥꯏꯕꯅꯦꯕ꯫ ꯁꯨꯃꯥꯏꯅ ꯍꯥꯞꯈꯤꯕꯗ ꯑꯗꯨꯝ ꯃꯁꯥ ꯃꯊꯟꯇ ꯑꯗꯨꯝ ꯑꯣꯏꯔꯝꯃꯦ ꯍꯥꯏꯕꯅꯦꯕ꯫ ꯄ꯭ꯔꯣꯕ꯭ꯂꯦꯝ ꯂꯩꯔꯝꯗ꯭ꯔꯦꯗꯅ, ꯑꯩꯈꯣꯏꯗꯤ ꯄ꯭ꯔꯣꯕ꯭ꯂꯦꯝ ꯑꯃ ꯑꯣꯏꯅ ꯌꯥꯝꯅ ꯇꯧꯗꯅ ꯑꯗꯨꯝ꯫ ꯅꯕꯥꯅꯤ ꯉꯝꯗꯣꯏꯔꯥ ꯁꯤꯁꯦ? ꯈꯔ ꯆꯥꯈꯤꯒꯦ꯫ ꯅꯪ ꯆꯥꯔꯣꯏꯌꯦ? ꯆꯥꯔꯣꯏꯌꯦ? ꯆꯥꯔꯣ, ꯆꯥꯔꯣ ꯍꯥꯏꯔꯣ? ꯑꯩ ꯃꯤꯅ ꯌꯥꯝꯃꯜꯂꯦ꯫ ꯍꯥꯎꯒꯠꯂꯦ, ꯌꯥꯝꯃꯜꯂꯦ, ꯑꯩꯗꯤ ꯈꯛꯇꯅꯤꯍꯦ꯫ ꯑꯗꯨꯗꯤ ꯑꯩ ꯈꯔ ꯆꯥꯈꯤꯒꯦ꯫ ꯆꯥꯛ ꯇꯣꯛꯑꯦ꯫ ꯆꯥꯛꯍꯥꯎꯁꯨ ꯐꯅꯌꯥꯝ ꯆꯥꯁꯟꯈ꯭ꯔꯦ꯫ ꯑꯗꯨꯅ ꯑꯩ ꯉꯁꯤꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯑꯩ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.